ꯑꯍꯥꯟꯕꯃꯛꯇꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤ MyGov ꯍꯥꯏꯔꯤꯕ ꯁꯔꯀꯥꯔꯒꯤ ꯋꯦꯕꯁꯥꯏꯠ ꯑꯁꯤꯗ ꯆꯪꯂꯒ ꯀꯅꯥꯒꯨꯝꯕ ꯀ꯭ꯋꯤꯖꯄꯨ ꯌꯥꯝꯅ ꯏꯟꯇꯔꯦꯁ ꯑꯣꯏꯕ ꯅꯠꯇ꯭ꯔꯒ ꯁꯥꯇ꯭ꯔ ꯁꯥꯇ꯭ꯔꯁꯤꯡ ꯑꯦꯛꯖꯥꯝ ꯄ꯭ꯔꯤꯄꯦꯔꯦꯁꯟ ꯇꯧꯔꯤꯕ ꯏꯆꯤꯟ ꯏꯅꯥꯎꯁꯤꯡꯅ ꯄ꯭ꯂꯦꯠꯐꯣꯝ ꯑꯁꯤꯗ ꯍꯥꯏꯔꯤꯕ MyGov ꯍꯥꯏꯔꯤꯕ ꯋꯦꯕꯁꯥꯏꯠꯁꯤꯗ ꯆꯪꯂꯒ ꯂꯥꯏꯚ ꯀ꯭ꯋꯤꯖ ꯀꯌꯥ ꯑꯃ ꯂꯩꯔꯤ꯫ ꯃꯁꯤꯗ ꯊꯤꯝ ꯇꯣꯉꯥꯟ ꯇꯣꯉꯥꯟꯕ ꯑꯗꯣꯝ ꯑꯗꯣꯝꯅ ꯑꯄꯥꯝꯕ ꯊꯤꯝꯒꯤ ꯃꯇꯨꯡ ꯏꯟꯅ ꯍꯥꯏꯔꯤꯕ ꯂꯥꯏꯚ ꯀ꯭ꯋꯤꯖ ꯑꯃ ꯄꯥꯔꯇꯤꯁꯤꯄꯦꯠ ꯇꯧꯕ ꯃꯇꯝꯗ ꯂꯨꯄꯥ 1000ꯗꯒꯤꯅ ꯂꯨꯄꯥ 5000 ꯐꯥꯎꯕ ꯇꯥꯟꯕ ꯌꯥꯕ ꯑꯗꯨꯒꯨꯝꯕ ꯄ꯭ꯂꯦꯠꯐꯣꯝ ꯑꯃꯅꯤ꯫ ꯄꯩꯁꯥ ꯈꯛꯇꯒꯤ ꯅꯠꯇꯅ ꯍꯥꯏꯔꯤꯕ ꯄ꯭ꯂꯦꯠꯐꯣꯝ ꯑꯁꯤꯗ ꯆꯪꯗꯨꯅ ꯑꯩꯈꯣꯏꯅ ꯅꯣꯂꯦꯖ ꯀꯌꯥ ꯗꯤꯕꯂꯞ ꯑꯣꯏꯕ, ꯂꯧꯁꯤꯡ ꯀꯌꯥ ꯂꯧꯁꯤꯟꯕ ꯌꯥꯕ, GK ꯑꯃꯗꯤ ꯀꯔꯦꯟ ꯑꯦꯐꯤꯌꯥꯔꯒ ꯃꯔꯤ ꯂꯩꯅꯕꯗ ꯑꯩꯈꯣꯏ ꯈꯪꯖꯤꯟꯕ ꯌꯥꯕ ꯀꯌꯥ ꯃꯔꯨꯝ ꯃꯁꯤꯗ ꯂꯩꯔꯤ꯫ ꯃꯁꯤꯗꯒꯤ ꯀꯥꯟꯅꯕ ꯑꯁꯤ ꯑꯩꯈꯣꯏ ꯃꯤꯄꯨꯝ ꯈꯨꯗꯤꯡꯃꯛꯅ ꯂꯧꯅꯕ ꯀꯃꯥꯏꯅ ꯄꯥꯔꯇꯤꯁꯤꯄꯦꯠ ꯇꯧꯒꯅꯤ, ꯀꯃꯥꯏꯅ ꯔꯦꯖꯤꯁꯇꯥꯔ ꯇꯧꯒꯅꯤ, ꯀꯔꯤꯒꯨꯝꯕ ꯑꯗꯣꯝꯅ ꯋꯤꯟꯅꯔ ꯑꯣꯏꯕ ꯇꯥꯔꯗꯤ ꯍꯥꯏꯔꯤꯕ ꯄꯩꯁꯥ ꯑꯁꯤ ꯑꯗꯣꯝꯒꯤ ꯑꯦꯀꯥꯎꯟꯗ ꯀꯃꯥꯏꯅ ꯄꯩꯁꯥ ꯇ꯭ꯔꯥꯟꯁꯐꯔ ꯇꯧꯍꯜꯂꯛꯀꯅꯤ ꯍꯥꯏꯕꯒꯤ ꯃꯇꯥꯡꯗ ꯁꯦꯝꯖꯕ ꯚꯤꯗꯤꯑꯣꯅꯤ꯫ ꯁ꯭ꯇꯦꯞ ꯕꯥꯏ ꯁ꯭ꯇꯦꯞ ꯄ꯭ꯔꯣꯁꯦꯁ ꯑꯗꯨ ꯚꯤꯗꯤꯑꯣ ꯑꯁꯤꯒꯤ ꯃꯈꯥ ꯇꯥꯔꯛꯄꯗ ꯍꯥꯞꯆꯔꯛꯀꯦ꯫ ꯑꯗꯨꯒ ꯍꯥꯏꯔꯤꯕ ꯋꯦꯕꯁꯥꯏꯠ ꯑꯗꯨꯒꯤ ꯂꯤꯡꯛ ꯑꯗꯨꯁꯨ ꯑꯩꯅ ꯗꯤꯁꯀ꯭ꯔꯤꯞꯁꯟꯗ ꯄꯤꯖꯔꯤ꯫ ꯃꯁꯤꯗ ꯆꯪꯕꯤꯗꯨꯅ ꯃꯤꯄꯨꯝ ꯈꯨꯗꯤꯡꯃꯛ ꯔꯦꯖꯤꯁꯇꯥꯔ ꯇꯧꯕꯤꯗꯨꯅ ꯍꯥꯏꯔꯤꯕ ꯌꯥꯝꯅ ꯀꯥꯟꯅꯔꯕ ꯂꯥꯏꯚ ꯀ꯭ꯋꯤꯖ ꯑꯁꯤ ꯄꯥꯔꯇꯤꯁꯤꯄꯦꯠ ꯇꯧꯗꯨꯅ ꯃꯣꯕꯥꯏꯜ ꯌꯦꯡꯅ ꯌꯦꯡꯅ ꯅꯠꯇ꯭ꯔꯒ ꯌꯨꯝꯗ ꯂꯩꯅ ꯂꯩꯅ ꯅꯠꯇ꯭ꯔꯒ ꯊꯕꯛ ꯑꯃ ꯆꯠꯊꯣꯛꯄ ꯃꯇꯝꯗ ꯑꯣꯏꯔꯕꯁꯨ ꯑꯍꯥꯡꯕ ꯇꯥꯟꯖꯥ ꯃꯤꯀꯨꯞ ꯈꯔꯗꯪ ꯀꯥꯏꯊꯣꯛꯇꯨꯅ ꯃꯤꯅꯤꯠ 5-10ꯒꯤ ꯍꯥꯏꯔꯤꯕ ꯂꯥꯏꯚ ꯀ꯭ꯋꯤꯖ ꯑꯃꯃꯝ ꯑꯁꯤ ꯄꯥꯔꯇꯤꯁꯤꯄꯦꯠ ꯇꯧꯕꯗꯨꯅ ꯅꯣꯡꯃꯗ ꯅꯠꯇ꯭ꯔꯒ ꯀ꯭ꯋꯤꯖ ꯑꯃꯗ ꯂꯨꯄꯥ 1000ꯗꯒꯤꯅ ꯂꯨꯄꯥ 5000 ꯐꯥꯎꯕ ꯇꯥꯟꯕ ꯌꯥꯕ ꯑꯗꯨꯒꯨꯝꯕ ꯌꯥꯝꯅ ꯀꯥꯟꯅꯔꯕ ꯋꯦꯕꯁꯥꯏꯠ ꯑꯁꯤ ꯁꯨꯡꯁꯣꯏ ꯁꯣꯏꯗꯅ ꯑꯗꯣꯝꯁꯨ ꯁꯔꯨꯛ ꯌꯥꯕꯤꯌꯨ꯫ ꯑꯗꯨꯒ ꯍꯥꯏꯔꯤꯕ ꯀꯥꯟꯅꯕꯁꯤꯡ ꯑꯁꯤ ꯃꯤꯄꯨꯝ ꯈꯨꯗꯤꯡꯃꯛ ꯈꯪꯍꯟꯕꯗ ꯑꯗꯣꯝꯁꯨ ꯁꯤꯌꯥꯔ ꯇꯧꯕꯤꯗꯨꯅ ꯃꯇꯦꯡ ꯄꯥꯡꯕꯤꯌꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯃꯇꯨꯡ ꯇꯥꯔꯛꯄ ꯚꯤꯗꯤꯑꯣ ꯀꯌꯥ, ꯏꯗꯨꯀꯦꯁꯅꯦꯜ ꯑꯣꯏꯕ ꯚꯤꯗꯤꯑꯣ ꯀꯌꯥ ꯁꯦꯝꯂꯛꯄꯗ ꯑꯗꯣꯝꯒꯤ ꯃꯐꯝꯗ ꯁꯨꯡꯁꯣꯏ ꯁꯣꯏꯗꯅ ꯌꯧꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯄꯨꯛꯅꯤꯡ ꯊꯧꯒꯠꯄꯤꯌꯨ ꯍꯥꯏꯅ ꯆꯦꯅꯦꯜ ꯑꯁꯤꯒꯤ ꯃꯥꯏꯀꯩꯗꯒꯤ ꯐꯣꯡꯗꯣꯛꯆꯔꯤ꯫ ꯍꯧꯖꯤꯛ ꯃꯇꯧ ꯀꯔꯝꯅ ꯔꯦꯖꯤꯁꯇꯥꯔ ꯇꯧꯒꯅꯤ, ꯃꯇꯧ ꯀꯔꯝꯅ ꯀ꯭ꯋꯤꯖ ꯑꯗꯨ ꯄꯥꯔꯇꯤꯁꯤꯄꯦꯠ ꯇꯧꯒꯅꯤ ꯍꯥꯏꯕꯗꯨ ꯁ꯭ꯇꯦꯞ ꯕꯥꯏ ꯁ꯭ꯇꯦꯞ ꯄ꯭ꯔꯣꯁꯦꯁ ꯑꯗꯨ ꯎꯠꯆꯔꯒꯦ, ꯃꯌꯥꯝ ꯌꯦꯡꯃꯤꯟꯅꯔꯁꯤ꯫ ꯑꯍꯥꯟꯕꯗ ꯑꯦꯅꯤ ꯕ꯭ꯔꯥꯎꯖꯔ ꯑꯃ ꯑꯣꯄꯟ ꯇꯧꯕꯤꯔꯣ, ꯑꯗꯨꯒ ꯁꯔꯆꯇ MyGov ꯍꯥꯏꯅ ꯁꯔꯆ ꯇꯧꯕꯤꯔꯣ꯫ ꯑꯗꯨꯒ ꯁꯤ ꯍꯦꯛ ꯊꯣꯛꯂꯛꯄꯒ, ꯁꯤꯒꯤ ꯄꯦꯖꯁꯤ ꯍꯦꯛ ꯊꯣꯛꯂꯛꯄꯒ, ꯑꯉꯧꯕꯅ ꯂꯥꯏꯟ ꯃꯔꯤ ꯆꯤꯡꯕꯁꯤꯗ ꯆꯪꯂꯒ ꯃꯥꯏꯀ꯭ꯔꯣꯁꯥꯏꯠ ꯊꯥꯕꯁꯤꯗ ꯀ꯭ꯂꯤꯛ ꯇꯧꯔꯣ꯫ ꯑꯗꯨꯒ ꯀ꯭ꯋꯤꯖ ꯊꯥꯕꯁꯤꯗ ꯑꯃꯨꯛ ꯀ꯭ꯂꯤꯛ ꯇꯧꯕꯤꯔꯣ꯫ ꯀ꯭ꯋꯤꯖꯇ ꯍꯦꯛ ꯅꯝꯈꯤꯕꯒ ꯁꯤ ꯑꯃꯨꯛ ꯊꯣꯛꯂꯛꯀꯅꯤ꯫ ꯁꯤꯗ ꯑꯩꯈꯣꯏꯒꯤ ꯂꯥꯏꯚ ꯄꯦꯖ, ꯑꯩꯈꯣꯏ ꯂꯥꯏꯚ ꯀ꯭ꯋꯤꯖ ꯃꯌꯥꯝ ꯌꯥꯎꯔꯤ꯫ ꯁꯤꯗ ꯑꯄꯥꯝꯕ ꯊꯤꯝꯒꯤ ꯃꯇꯨꯡ ꯏꯟꯅ ꯍꯥꯏꯔꯤꯕ ꯀ꯭ꯋꯤꯖ ꯑꯁꯤ ꯄꯥꯔꯇꯤꯁꯤꯄꯦꯠ ꯇꯧꯕꯤꯔꯣ꯫ ꯑꯗꯨꯅ ꯁꯤ ꯄꯥꯔꯇꯤꯁꯤꯄꯦꯠ ꯇꯧꯒꯦ ꯍꯥꯏ ꯇꯥꯔꯗꯤ ꯑꯩꯈꯣꯏ ꯍꯥꯟꯅ ꯔꯦꯖꯤꯁꯇꯥꯔ ꯇꯧꯕ ꯑꯃ ꯗꯔꯀꯥꯔ ꯇꯥꯏ꯫ ꯑꯩꯈꯣꯏꯅ ꯁꯤꯒꯤ ꯄ꯭ꯂꯦꯁꯤꯗ ꯍꯦꯛ ꯅꯝꯕ ꯃꯇꯝꯗ ꯑꯩꯈꯣꯏ ꯔꯦꯖꯤꯁꯇꯥꯔ ꯇꯧꯕꯒꯤ ꯃꯣꯏꯒꯤ ꯄꯦꯖ ꯑꯗꯨ ꯊꯣꯛꯂꯛꯀꯅꯤ꯫ ꯍꯥꯏꯔꯤꯕ ꯄꯦꯖ ꯑꯁꯤꯗ ꯑꯗꯣꯝꯒꯤ ꯃꯤꯡ, ꯏꯃꯦꯜ, ꯃꯣꯕꯥꯏꯜ ꯅꯝꯕꯔꯅꯆꯤꯡꯕ ꯅꯝꯁꯤꯜꯂꯀꯥꯟꯗ OTP verification ꯑꯃꯃꯨꯛ ꯂꯥꯛꯀꯅꯤ꯫ ꯑꯗꯨꯒꯤ OTPꯗꯨ ꯍꯥꯏꯔꯤꯕ ꯁꯤ ꯄꯦꯖꯁꯤꯗ ꯅꯝꯁꯤꯟꯒꯗꯕꯅꯤ꯫ ꯍꯧꯖꯤꯛ ꯌꯦꯡꯉꯁꯤ ꯀꯃꯥꯏꯅ ꯑꯩꯈꯣꯏ ꯔꯦꯖꯤꯁꯇꯥꯔ ꯇꯧꯒꯅꯤ ꯍꯥꯏꯕꯗꯣ꯫ ꯍꯧꯖꯤꯛ ꯂꯣꯒꯏꯟ ꯇꯨ ꯄ꯭ꯂꯦ ꯀ꯭ꯋꯤꯖ ꯍꯥꯏꯁꯤꯗ ꯍꯦꯛ ꯀ꯭ꯂꯤꯛ ꯇꯧꯕꯒ ꯍꯥꯏꯔꯤꯕ ꯔꯦꯖꯤꯁꯇꯥꯔ ꯇꯧꯕꯒꯤꯁꯨ ꯊꯣꯛꯂꯛꯑꯅꯤ꯫ ꯍꯥꯏꯔꯤꯕ ꯁꯤꯒꯤ ꯄꯦꯖ ꯑꯁꯤꯗ ꯁꯨꯝ ꯁꯨꯝ ꯃꯊꯛꯂꯣꯝꯗ ꯁꯨꯝ ꯆꯤꯡꯈꯠꯂꯀꯥꯟꯗ ꯑꯩꯈꯣꯏꯅ ꯃꯈꯥꯗ ꯊꯦꯡꯅꯒꯅꯤ꯫ ꯑꯩꯈꯣꯏ ꯔꯦꯖꯤꯁꯇꯥꯔ ꯅꯥꯎ ꯍꯥꯏꯅ ꯁꯤꯗ ꯊꯥꯔꯤꯁꯦ, ꯁꯤꯗ ꯀ꯭ꯂꯤꯛ ꯇꯧꯕꯤꯕ ꯃꯇꯝꯗ ꯔꯦꯖꯤꯁꯇꯥꯔ ꯇꯧꯔꯅꯤ꯫ ꯍꯧꯖꯤꯛ ꯑꯗꯣꯝꯒꯤ ꯃꯤꯡ ꯀꯩꯀꯥ ꯅꯝꯕꯤꯔꯅꯤ꯫ ꯑꯗꯣꯝꯒꯤ ꯃꯤꯡ, ꯏꯃꯦꯜꯅꯆꯤꯡꯕ, ꯃꯣꯕꯥꯏꯜ ꯅꯝꯕꯔꯅꯆꯤꯡꯕ ꯃꯌꯦꯛ ꯆꯨꯝꯅ ꯐꯖꯅ ꯁꯤꯗꯩꯗ ꯅꯝꯁꯤꯟꯕꯤꯔꯣ꯫ ꯑꯗꯨꯒ ꯔꯦꯖꯤꯁꯇꯥꯔ ꯇꯧꯔꯁꯤ꯫ ꯍꯧꯖꯤꯛ ꯑꯩꯈꯣꯏ ꯀ꯭ꯔꯤꯌꯦꯠ ꯑꯦꯀꯥꯎꯟ ꯑꯃ, ꯍꯧꯖꯤꯛ ꯑꯅꯧꯕ ꯑꯦꯀꯥꯎꯟ ꯑꯃ ꯁꯦꯝ ꯇꯥꯔꯦ, ꯍꯥꯟꯅ ꯂꯩꯇ꯭ꯔꯤꯕꯅꯤꯅ꯫ ꯍꯥꯏꯔꯤꯕ ꯏꯟꯐꯣꯔꯃꯦꯁꯟꯁꯤꯡ ꯑꯁꯤ ꯅꯝꯁꯤꯜꯂꯦ꯫ ꯅꯝꯁꯤꯜꯂꯀꯥꯟꯗ ꯑꯩꯅ ꯍꯧꯖꯤꯛꯁꯤ ꯀ꯭ꯔꯤꯌꯦꯠ ꯅ꯭ꯌꯨ ꯑꯦꯀꯥꯎꯟ ꯇꯧꯈ꯭ꯔꯦ꯫ ꯑꯗꯨꯒ ꯀ꯭ꯔꯤꯌꯦꯠ ꯅ꯭ꯌꯨ ꯑꯦꯀꯥꯎꯟꯁꯦ ꯍꯦꯛ ꯇꯧꯕ ꯂꯣꯏꯕꯒ ꯁꯨꯃꯥꯏꯅ ꯊꯣꯛꯂꯛꯀꯅꯤ꯫ ꯅꯪꯒꯤ ꯏꯃꯦꯜꯗꯁꯨ ꯑꯗꯨꯒ ꯃꯣꯕꯥꯏꯜ ꯅꯝꯕꯔꯗꯁꯨ OTP ꯊꯥꯈꯤ꯫ ꯍꯥꯏꯔꯤꯕ OTPꯁꯤꯡ ꯑꯗꯣ ꯁꯤꯒꯤ "ꯄ꯭ꯂꯤꯖ ꯑꯦꯟꯇꯔ OTP" ꯍꯥꯏꯁꯦ ꯁꯤꯗ ꯅꯝꯁꯤꯟꯒꯗꯣꯔꯤꯕꯅꯤ꯫ ꯁꯤ ꯅꯝꯁꯤꯜꯂꯀꯥꯟꯗ ꯀ꯭ꯔꯤꯌꯦꯠ ꯅ꯭ꯌꯨ ꯑꯦꯀꯥꯎꯟꯗ ꯀ꯭ꯂꯤꯛ ꯇꯧꯗꯣꯔꯤꯕꯅꯤ꯫ ꯍꯧꯖꯤꯛ ꯅꯝꯁꯤꯜꯂꯁꯤ꯫ ꯍꯧꯖꯤꯛ ꯀ꯭ꯔꯤꯌꯦꯠ ꯅ꯭ꯌꯨ ꯑꯦꯀꯥꯎꯟꯗ ꯍꯧꯖꯤꯛ ꯇꯧꯈ꯭ꯔꯦ꯫ ꯍꯧꯖꯤꯛ ꯑꯩꯈꯣꯏ ꯔꯦꯖꯤꯁꯇꯥꯔ ꯇꯧꯈ꯭ꯔꯦ꯫ ꯑꯗꯨꯅ ꯑꯃꯨꯛ ꯂꯣꯒꯏꯟ ꯇꯧꯒꯦ ꯍꯥꯏ ꯇꯥꯔꯗꯤ ꯑꯩꯈꯣꯏꯅ ꯅꯪꯒꯤ ꯏꯃꯦꯜ ꯅꯠꯇ꯭ꯔꯒ ꯃꯣꯕꯥꯏꯜ ꯅꯝꯕꯔꯗꯣ ꯑꯩꯈꯣꯏ ꯁꯤꯗ ꯅꯝꯁꯤꯜꯂꯀꯥꯟꯗ ꯂꯣꯒꯏꯟ ꯇꯧꯗꯣꯏꯅꯦ꯫ ꯑꯗꯣ ꯑꯩ ꯏꯁꯥꯒꯤ ꯏꯃꯦꯜꯁꯦ ꯁꯤꯗ ꯅꯝꯁꯤꯜꯂꯒꯦ꯫ ꯑꯗꯨꯒ ꯍꯧꯖꯤꯛ ꯂꯣꯒꯏꯟ ꯏꯟ OTPꯁꯤ ꯇꯧꯔꯦ꯫ ꯑꯗꯣ ꯍꯧꯖꯤꯛ ꯏꯃꯦꯜꯗ OTP ꯑꯃ ꯊꯥꯈꯤ꯫ ꯍꯥꯏꯔꯤꯕ OTPꯗꯨ ꯂꯧꯊꯣꯛꯑꯒ ꯑꯩꯈꯣꯏꯅ ꯁꯤꯗ ꯍꯥꯞꯆꯤꯜꯂꯀꯥꯟꯗ ꯂꯣꯒꯏꯟ ꯇꯧꯕ ꯍꯧꯗꯣꯔꯤꯕꯅꯤ꯫ ꯍꯧꯖꯤꯛ ꯑꯩ ꯁꯤꯗ ꯅꯝꯁꯤꯜꯂꯦ OTPꯗꯣ꯫ ꯑꯗꯨꯒ ꯁꯤ ꯍꯧꯖꯤꯛ ꯑꯩꯈꯣꯏ ꯁ꯭ꯇꯥꯔꯠ ꯀ꯭ꯋꯤꯖ ꯍꯥꯏꯅ ꯁꯤ ꯊꯣꯛꯂꯛꯑꯦ ꯃꯈꯥꯗ꯫ ꯍꯥꯏꯔꯤꯕ ꯁ꯭ꯇꯥꯔꯠ ꯀ꯭ꯋꯤꯖꯁꯤꯗ ꯑꯃꯨꯛ ꯅꯝꯕ ꯃꯇꯝꯗ ꯑꯩꯈꯣꯏ ꯍꯧꯖꯤꯛ ꯋꯥꯠꯍꯧꯕ ꯑꯩꯒꯤ ꯏꯟꯐꯣꯔꯃꯦꯁꯟ ꯍꯥꯏꯇꯥꯔꯦ, ꯑꯦꯗ꯭ꯔꯦꯁꯀꯨꯝꯕ ꯀꯩꯒꯨꯝꯕ ꯈꯔꯗꯣ ꯁꯤꯗ ꯈꯔꯗꯣ ꯍꯥꯞꯆꯤꯟꯕꯤꯔꯅꯤ꯫ ꯑꯦꯗ꯭ꯔꯦꯁꯇꯣ ꯁꯤꯗ ꯃꯦꯟꯁꯤꯟꯕ ꯍꯦꯛ ꯂꯣꯏꯕꯒ ꯁꯕꯃꯤꯠ ꯇꯨ ꯁ꯭ꯇꯥꯔꯁꯤꯗ ꯅꯝꯗꯣꯏꯅꯤ꯫ ꯁꯕꯃꯤꯠ ꯇꯨ ꯁ꯭ꯇꯥꯔꯁꯤꯗ ꯅꯝꯕꯒ ꯑꯩꯈꯣꯏ ꯀꯨꯏꯖꯇꯣ ꯑꯗꯨꯝ ꯍꯧꯖꯤꯛ ꯄꯥꯔꯇꯤꯁꯤꯄꯦꯠ ꯇꯧꯕ ꯍꯧꯕ ꯌꯥꯔꯅꯤ꯫ ꯁꯤꯗ ꯂꯥꯏꯚ ꯀꯨꯏꯖ ꯃꯌꯥꯝ ꯌꯥꯎꯕꯅꯦ꯫ ꯑꯗꯣꯝ ꯑꯗꯣꯝꯅ ꯑꯄꯥꯝꯕ ꯊꯤꯝꯒꯤ ꯃꯇꯨꯡ ꯏꯟꯅ ꯍꯥꯏꯔꯤꯕ ꯀꯨꯏꯖꯁꯤꯡ ꯑꯁꯤ ꯄꯥꯔꯇꯤꯁꯤꯄꯦꯠ ꯇꯧꯗꯨꯅ ꯂꯨꯄꯥ 1000ꯗꯒꯤꯅ ꯂꯨꯄꯥ 5000 ꯐꯥꯎꯕ ꯑꯩꯈꯣꯏ ꯀꯨꯏꯖ ꯑꯃꯃꯝꯗꯒꯤ ꯇꯥꯟꯕ ꯌꯥꯏ꯫ ꯍꯧꯖꯤꯛ ꯀꯨꯏꯖꯇꯣ ꯍꯧꯕ ꯌꯥꯔꯦ꯫ ꯍꯧꯖꯤꯛ ꯀꯨꯏꯖ ꯍꯧꯈ꯭ꯔꯦ꯫ ꯍꯧꯖꯤꯛ ꯁꯤꯗ ꯑꯣꯞꯁꯟ ꯈꯔ ꯌꯥꯎꯏ꯫ ꯑꯣꯞꯁꯟꯁꯤꯡꯁꯦ ꯑꯩꯅ ꯑꯄꯥꯝꯕ ꯑꯣꯞꯁꯟ ꯃꯔꯤꯁꯤ ꯃꯅꯨꯡꯗ ꯑꯄꯥꯝ ꯑꯄꯥꯝꯕ ꯑꯣꯞꯁꯟꯗꯣ ꯈꯜꯂꯀꯥꯟꯗ ꯄꯥꯔꯇꯤꯁꯤꯄꯦꯠ ꯇꯧꯗꯣꯏꯅꯤ꯫ ꯑꯩ ꯍꯧꯖꯤꯛ ꯃꯌꯥꯝ ꯈꯪꯅꯕꯒꯤꯗꯃꯛꯇ ꯌꯥꯝ ꯊꯨꯅ ꯑꯩ ꯍꯦꯛꯇ ꯑꯟꯁꯔ ꯑꯃ ꯍꯦꯛꯇ ꯈꯟꯖꯟꯒꯦ꯫ ꯑꯩꯅ ꯈꯜꯂꯤꯕ ꯑꯟꯁꯔꯁꯦ ꯆꯨꯝꯃꯦ ꯍꯥꯏꯕꯗꯤ ꯅꯠꯇꯦ꯫ ꯑꯩꯅ ꯈꯜꯂꯤꯕ ꯑꯟꯁꯔꯁꯦ ꯂꯥꯜꯂꯝꯕꯁꯨ ꯌꯥꯏ꯫ ꯑꯗꯣꯝ ꯑꯗꯣꯝꯅ ꯆꯨꯝꯃꯤ ꯈꯟꯕ ꯑꯟꯁꯔꯗꯣ ꯑꯗꯨꯝ ꯈꯜꯂꯒ ꯑꯩꯈꯣꯏꯒꯤ ꯅꯦꯛꯁ, ꯅꯦꯛꯁ ꯊꯥꯕꯁꯤꯗ ꯁꯨꯝ ꯅꯝꯃꯀꯥꯟꯗ ꯍꯥꯏꯔꯤꯕ ꯀꯣꯏꯁꯟ 10ꯁꯤ ꯂꯣꯏꯗ꯭ꯔꯤ ꯐꯥꯎꯕ ꯑꯗꯨꯝ ꯃꯊꯪ ꯃꯊꯪ ꯑꯗꯨꯝ ꯆꯠꯈꯤꯗꯣꯔꯤꯅꯤ꯫ ꯁꯤ ꯍꯥꯏꯔꯤꯕ ꯀꯣꯏꯁꯟꯁꯤꯡ ꯑꯁꯤ ꯅꯦꯒꯦꯇꯤꯞ ꯃꯥꯔꯀꯤꯡ ꯑꯃꯐꯥꯎ ꯂꯩꯇꯦ꯫ ꯅꯦꯒꯦꯇꯤꯞ ꯃꯥꯔꯀꯤꯡ ꯂꯩꯇꯕꯅꯤꯅ ꯂꯣꯏꯅ ꯀꯣꯏꯁꯟ ꯇ꯭ꯔꯥꯏ ꯇꯧꯕ, ꯍꯥꯏꯗꯤ ꯑꯦꯇꯦꯝ ꯇꯧꯕ ꯂꯣꯏꯅ ꯌꯥꯏ꯫ ꯀꯩꯒꯨꯝꯕ ꯍꯥꯏꯔꯤꯕ ꯀꯣꯏꯁꯟꯁꯤꯡ ꯑꯁꯤ ꯂꯣꯏ ꯆꯨꯝ ꯇꯥꯔꯗꯤ ꯑꯗꯣꯝ ꯋꯤꯟꯅꯔ ꯑꯣꯏꯗꯣꯏꯅꯤ꯫ ꯑꯗꯨꯒ ꯃꯣꯏ ꯀꯣꯏꯁꯟ ꯆꯨꯝꯕꯒꯤ ꯄꯥꯔꯁꯦꯟꯇꯦꯖ, ꯀꯣꯏꯁꯟ ꯃꯉꯥ ꯆꯨꯝꯕ, ꯇꯔꯨꯛ ꯆꯨꯝꯕꯗ, ꯇꯔꯦꯠ ꯆꯨꯝꯕꯗ ꯂꯨꯄꯥ ꯀꯌꯥ ꯀꯌꯥ ꯐꯪꯕ ꯑꯗꯨꯗꯣ ꯇꯣꯉꯥꯟ ꯇꯣꯉꯥꯟꯅ ꯂꯣꯏꯅ ꯂꯩꯕꯅꯦ꯫ ꯑꯗꯨꯅ ꯂꯣꯏ ꯄꯥꯔꯇꯤꯁꯤꯄꯦꯠ ꯇꯧꯕꯤꯌꯣ꯫ ꯈ꯭ꯋꯥꯏ ꯐꯕꯗꯤ ꯍꯧꯖꯤꯛ ꯀꯣꯏꯁꯟ 10 ꯁꯨꯗꯣꯔꯦ꯫ 10 ꯁꯨꯕꯁꯦ ꯍꯦꯛ ꯇꯧꯀꯥꯟꯗ ꯑꯩꯈꯣꯏ ꯐꯤꯅꯤꯁ ꯀꯨꯏꯖ ꯍꯥꯏꯁꯤꯗ ꯗꯛ ꯅꯝꯖꯟꯈ꯭ꯔꯅꯤ꯫ ꯍꯦꯛ ꯁꯤꯗ ꯅꯝꯕꯒ ꯑꯩꯈꯣꯏ "Thank you for participating in the quiz" ꯍꯥꯏꯅ ꯊꯣꯛꯂꯛꯑꯦ꯫ ꯑꯗꯨꯒ ꯑꯩꯅ ꯀꯨꯏꯖ ꯄꯥꯔꯇꯤꯁꯤꯄꯦꯠ ꯇꯧꯕꯒꯤ ꯁꯥꯔꯇꯤꯐꯤꯀꯦꯠ ꯑꯃ ꯄꯤꯔꯛꯀꯅꯤ꯫ ꯍꯥꯏꯔꯤꯕ ꯁꯥꯔꯇꯤꯐꯤꯀꯦꯠꯁꯤ ꯑꯩꯈꯣꯏ ꯁꯨꯃꯥꯏꯅ ꯆꯪꯉꯒ ꯗꯥꯎꯟꯂꯣꯗ ꯇꯧꯗꯣꯏꯅꯤ꯫ ꯁꯤꯒꯤ ꯗꯥꯎꯟꯂꯣꯗ ꯃꯈꯥꯗ ꯌꯥꯎꯔꯤꯕ ꯑꯃꯨꯕꯅ ꯁꯤꯝꯕꯣꯜ ꯑꯃ ꯌꯥꯎꯔꯤꯁꯦ, ꯗꯥꯎꯟꯂꯣꯗꯀꯤ ꯁꯤꯝꯕꯣꯜ ꯑꯃ ꯌꯥꯎꯔꯤꯁꯦ, ꯁꯤꯗ ꯀ꯭ꯂꯤꯛ ꯇꯧꯕ ꯃꯇꯝꯗ ꯑꯩꯒꯤ ꯁꯥꯔꯇꯤꯐꯤꯀꯦꯠ ꯑꯗꯣ ꯗꯥꯎꯟꯂꯣꯗ ꯇꯧꯔꯅꯤ꯫ ꯑꯗꯣ ꯗꯥꯎꯟꯂꯣꯗ ꯇꯧꯈ꯭ꯔꯦ꯫ ꯍꯧꯖꯤꯛ ꯁꯤ ꯑꯃꯨꯛ ꯑꯣꯄꯟ ꯇꯧꯔ ꯌꯦꯡꯁꯤ ꯁꯥꯔꯇꯤꯐꯤꯀꯦꯠꯁꯤ ꯀꯃꯥꯏꯅ ꯇꯧꯒꯦ ꯍꯥꯏꯕꯗꯣ꯫ ꯍꯧꯖꯤꯛ ꯁꯤ ꯑꯣꯄꯟ ꯍꯦꯛ ꯇꯧꯕ ꯃꯇꯝꯗ ꯁꯨꯃꯥꯏꯅ ꯁꯥꯔꯇꯤꯐꯤꯀꯦꯠ ꯑꯃ ꯊꯣꯛꯂꯛꯑꯅꯤ꯫ ꯍꯥꯏꯔꯤꯕ ꯁꯥꯔꯇꯤꯐꯤꯀꯦꯠꯁꯤ ꯑꯩꯈꯣꯏꯅ ꯀꯨꯏꯖ ꯑꯃꯃꯝ ꯄꯥꯔꯇꯤꯁꯤꯄꯦꯠ ꯇꯧꯕ ꯈꯨꯗꯤꯡꯒꯤ ꯍꯥꯏꯔꯤꯕ ꯁꯥꯔꯇꯤꯐꯤꯀꯦꯠꯁꯤ ꯐꯪꯗꯣꯏꯅꯤ꯫ ꯁꯨꯃꯥꯏꯅ ꯇꯧꯗꯅ ꯑꯩꯈꯣꯏꯅ ꯀꯨꯏꯖ ꯈꯨꯗꯤꯡꯃꯛ ꯂꯣꯏꯅꯃꯛ ꯄꯥꯔꯇꯤꯁꯤꯄꯦꯠ ꯇꯧꯕ ꯌꯥꯏ꯫ ꯃꯁꯤ ꯌꯥꯝꯅ ꯀꯥꯟꯅꯕ ꯄꯣꯠꯅꯤ꯫ ꯑꯗꯨꯅ ꯑꯗꯣꯝꯅ ꯀꯩꯒꯨꯝꯕ ꯀꯨꯏꯖꯁꯤ ꯉꯝ ꯇꯥꯔꯗꯤ ꯑꯗꯣꯝꯒꯤ ꯑꯦꯀꯥꯎꯟꯗ ꯄꯩꯁꯥ ꯇ꯭ꯔꯥꯟꯁꯐꯔ ꯇꯧꯔꯛꯅꯕ ꯑꯩꯈꯣꯏꯅ ꯑꯗꯣꯝꯒꯤ ꯕꯦꯡꯒꯤ ꯏꯟꯐꯣꯔꯃꯦꯁꯟ ꯍꯥꯏꯇꯥꯔꯦ, ꯁꯤꯗ ꯁꯕꯃꯤꯠ ꯇꯧꯔꯝꯕ ꯑꯃ ꯗꯔꯀꯥꯔ ꯇꯥꯏ꯫ ꯍꯥꯏꯔꯤꯕ ꯀꯨꯏꯖ ꯑꯁꯤ ꯔꯤꯖꯜ ꯑꯥꯎꯠ ꯍꯦꯛ ꯇꯧꯕꯒ ꯑꯗꯣꯝꯒꯤ ꯑꯦꯀꯥꯎꯟꯗ ꯍꯥꯏꯔꯤꯕ ꯁꯔꯀꯥꯔ ꯋꯦꯕꯁꯥꯏꯠꯁꯤꯗꯒꯤ ꯗꯥꯏꯔꯦꯛ ꯕꯦꯡ ꯇ꯭ꯔꯥꯟꯁꯐꯔ ꯇꯧꯔꯛꯇꯣꯏꯅꯤ꯫ ꯑꯗꯨꯅ ꯁꯤꯗ ꯑꯗꯣꯝꯒꯤ ꯃꯤꯡ, ꯕꯦꯡꯗ ꯂꯩꯕ ꯅꯪꯒꯤ ꯃꯤꯡ, ꯕꯦꯡꯒꯤ ꯃꯃꯤꯡ, ꯑꯦꯀꯥꯎꯟ ꯅꯝꯕꯔ, ꯑꯗꯨꯒ IFSC code ꯃꯌꯦꯛ ꯆꯨꯝꯅ ꯁꯤꯗꯩꯗ ꯅꯝꯃꯀꯥꯟꯗ ꯑꯩꯈꯣꯏ ꯁꯕꯃꯤꯠ ꯇꯧꯔꯕ ꯃꯇꯨꯡꯗ, ꯍꯥꯏꯔꯤꯕ ꯀ꯭ꯋꯤꯖ ꯄꯥꯔꯇꯤꯁꯤꯄꯦꯠ ꯇꯧꯕꯒꯤ ꯄ꯭ꯔꯣꯁꯦꯁ ꯑꯁꯤ ꯑꯩꯈꯣꯏ ꯃꯄꯨꯡ ꯐꯥꯅ ꯐꯖꯅ ꯂꯣꯏꯔꯦ ꯍꯥꯏꯅ ꯂꯧꯕ ꯌꯥꯔꯦ꯫ ꯑꯗꯨꯅ ꯃꯤꯌꯥꯝꯁꯨ ꯍꯥꯏꯔꯤꯕ ꯀ꯭ꯋꯤꯖ ꯑꯁꯤ ꯄꯥꯔꯇꯤꯁꯤꯄꯦꯠ ꯇꯧꯗꯨꯅ ꯈꯨꯗꯣꯡꯆꯥꯕ, ꯀꯥꯟꯅꯕ, ꯂꯧꯁꯤꯡ ꯀꯌꯥ ꯇꯥꯟꯕ ꯌꯥꯕ ꯑꯩꯈꯣꯏꯒꯤ ꯁꯔꯀꯥꯔꯒꯤ ꯋꯦꯕꯁꯥꯏꯠ ꯑꯁꯤ ꯁꯔꯨꯛ ꯌꯥꯗꯨꯅ ꯀꯥꯟꯅꯕ ꯀꯌꯥ ꯑꯁꯤ ꯐꯪꯕꯤꯌꯨ, ꯂꯧꯕꯤꯌꯨ ꯍꯥꯏꯅ ꯁꯦꯝꯖꯕ ꯚꯤꯗꯤꯑꯣꯅꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯚꯤꯗꯤꯑꯣ ꯑꯁꯤꯕꯨ ꯃꯤꯌꯥꯝꯅ ꯂꯥꯏꯛ, ꯀꯃꯦꯟ, ꯁꯤꯌꯥꯔ ꯇꯧꯕꯤꯔꯝꯃꯨ, ꯑꯗꯨ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯊꯥꯒꯠꯆꯔꯤ꯫